ꯏꯅꯦꯝꯄꯣꯛꯇꯒꯤ ꯐꯪꯂꯤꯕ ꯅꯨꯡꯁꯤꯕꯁꯦ ꯑꯩ ꯅꯠꯇꯅ ꯀꯅꯥ ꯑꯃꯠꯇꯗ ꯐꯪꯕ ꯌꯥꯔꯣꯏ ꯑꯗꯨꯗꯤ ꯏꯅꯦꯝꯅ ꯑꯩꯕꯨ ꯑꯃꯨꯛ ꯍꯦꯟꯅ ꯅꯨꯡꯁꯤꯕꯤꯅꯕ ꯑꯩ ꯀꯔꯤ ꯇꯧꯒꯅꯤ ꯅꯪꯒꯤ ꯊꯕꯛ ꯑꯩꯅ ꯁꯣꯏꯗꯅ ꯄꯤꯒꯅꯤ ꯑꯩꯒꯤ ꯏꯅꯦꯝꯄꯣꯛꯇꯣ ꯀꯩꯊꯦꯜꯗ ꯆꯠꯈꯤ ꯃꯥꯅ ꯍꯜꯂꯛꯄ ꯃꯇꯝꯗ ꯗꯥꯔꯤꯗ ꯀꯥꯒꯤ ꯍꯦꯛ ꯇꯧꯕꯒ ꯅꯪꯅ ꯃꯥꯕꯨ ꯏꯟꯊꯨꯗꯨꯅ ꯇꯨꯍꯜꯂꯨ ꯃꯗꯨ ꯂꯣꯏꯕꯒ ꯅꯪ ꯆꯠꯈꯣ ꯅꯪꯒꯤ ꯃꯊꯪꯒꯤ ꯊꯕꯛ ꯄꯤꯅꯕ ꯑꯩꯅ ꯅꯪꯕꯨ ꯁꯣꯏꯗꯅ ꯑꯃꯨꯛ ꯀꯧꯔꯛꯈꯤꯅꯤ ꯑꯁꯨꯛ ꯅꯤꯂꯝ ꯀꯧꯕꯤ ꯅꯨꯄꯤ ꯑꯃꯅ ꯑꯉꯧꯕ ꯐꯤꯖꯣꯜ ꯁꯦꯠꯇꯨꯅ ꯀꯔꯤꯒꯨꯝꯕ ꯄꯨꯖꯥ ꯑꯃ ꯇꯧꯗꯨꯅ ꯀꯅꯥꯒꯨꯝꯕ ꯑꯃꯕꯨ ꯀꯧꯔꯝꯃꯤ ꯑꯗꯨꯒ 이캉 ꯈꯪꯍꯧꯗꯅ ꯑꯀꯤꯕꯒꯤ ꯃꯁꯛ ꯑꯣꯏꯔꯕ ꯍꯤꯡꯆꯥꯕ ꯅꯨꯄꯥ ꯑꯃꯁꯨ ꯊꯣꯛꯂꯛꯑꯝꯃꯤ ꯀꯔꯤꯒꯤꯅꯣ ꯅꯪꯅ ꯑꯩꯕꯨ ꯍꯟꯖꯤꯟ ꯍꯟꯖꯤꯟ ꯀꯧꯔꯤꯕꯁꯦ ꯑꯩꯅ ꯄꯥꯡꯊꯣꯛꯀꯗꯕ ꯊꯕꯛ ꯂꯣꯏꯗ꯭ꯔꯤꯉꯩꯗ ꯅꯪꯅ ꯍꯟꯖꯤꯟ ꯍꯟꯖꯤꯟ ꯀꯧꯔꯛꯄꯒꯤ ꯃꯔꯝ ꯀꯔꯤꯅꯣ ꯍꯥꯏꯌꯣ ꯅꯪꯒꯤ ꯊꯕꯛ ꯑꯗꯨ ꯈꯨꯗꯛꯁꯤꯗꯒꯤ ꯂꯦꯞꯄꯣ ꯃꯈꯥ ꯆꯠꯊꯔꯒꯅꯨ ꯅꯪꯁꯨ ꯉꯁꯤꯗꯒꯤ ꯅꯪꯒꯤ ꯁꯪꯁꯥꯔꯗꯨꯗ ꯍꯟꯖꯈ꯭ꯔꯣ ꯑꯩꯅ ꯅꯪꯕꯨ ꯑꯃꯨꯛ ꯍꯟꯅ ꯀꯧꯔꯛꯂꯔꯣꯏ ꯑꯩꯅ ꯃꯐꯝ ꯑꯁꯤꯗ ꯂꯥꯛꯏꯕꯁꯦ ꯅꯪꯅ ꯑꯩꯕꯨ ꯀꯧꯔꯛꯄꯗꯒꯤꯅꯤ ꯅꯪꯅ ꯄꯥꯡꯊꯣꯛꯑꯣꯅ ꯑꯩꯉꯣꯟꯗ ꯌꯥꯊꯪ ꯄꯤꯈꯤꯕ ꯊꯕꯛꯇꯣ ꯃꯄꯨꯡ ꯐꯥꯅ ꯄꯥꯡꯊꯣꯛꯇ꯭ꯔꯤꯉꯩ ꯑꯩ ꯍꯜꯂꯣꯏ ꯑꯗꯨꯒ ꯅꯪꯅ ꯀꯔꯤꯒꯨꯝꯕ ꯑꯩꯕꯨ ꯍꯟꯗꯕ ꯌꯥꯗꯦ ꯍꯥꯏꯔꯒꯅ ꯃꯗꯨꯒꯤ ꯃꯍꯨꯠ ꯑꯩꯉꯣꯟꯗ ꯏ ꯄꯤꯌꯨ ꯅꯨꯄꯥ ꯑꯗꯨꯒꯤ ꯋꯥ ꯑꯗꯨ ꯇꯥꯕꯗ ꯅꯤꯂꯝꯒꯤ ꯃꯥꯏꯊꯣꯡꯗ ꯄꯥꯈꯠꯄꯒꯤ ꯃꯃꯤ ꯇꯥꯔꯝꯃꯤ ꯅꯤꯂꯝ ꯑꯁꯤ ꯃꯃꯥꯡꯗ ꯏꯆꯝ ꯆꯝꯅ ꯍꯧꯖꯔꯛꯄꯤ ꯅꯨꯄꯤ ꯃꯆꯥ ꯑꯃ ꯑꯣꯏꯔꯝꯃꯤ ꯃꯥꯅ ꯆꯍꯤ 10 ꯁꯨꯔꯛꯄ ꯑꯗꯨꯋꯥꯏꯗ ꯃꯍꯥꯛꯀꯤ ꯃꯃꯥ ꯑꯃꯗꯤ ꯃꯄꯥ ꯑꯅꯤꯃꯛ ꯒꯥꯔꯤ ꯑꯦꯛꯁꯤꯗꯦꯟꯗ ꯂꯩꯈꯤꯗꯦ ꯃꯥꯒꯤꯅ ꯍꯥꯏꯕꯗ ꯍꯟꯅ ꯌꯦꯡꯕꯗ ꯀꯅꯥ ꯑꯃꯠꯇ ꯂꯩꯔꯝꯗꯦ ꯑꯗꯨꯒ ꯃꯍꯥꯛ ꯂꯥꯏꯁꯪ ꯑꯃꯒꯤ ꯃꯅꯥꯛꯇ ꯂꯩꯔꯝꯃꯤ ꯂꯥꯏꯁꯪ ꯑꯗꯨꯗ ꯂꯥꯏ ꯈꯨꯔꯝꯕ ꯂꯥꯛꯄ ꯃꯤꯑꯣꯏꯁꯤꯡꯅ ꯄꯤꯔꯝꯕ ꯈꯔ ꯆꯥꯗꯨꯅ ꯃꯍꯥꯛ ꯂꯦꯜꯂꯛꯑꯝꯃꯤ ꯑꯃꯗꯤ ꯃꯤꯒꯤ ꯏꯃꯨꯡꯗ ꯑꯐꯪ ꯑꯐꯪꯕ ꯊꯕꯛ ꯏꯪꯈꯥꯡ ꯁꯨꯗꯨꯅ ꯍꯤꯡꯅꯕ ꯃꯥꯌꯣꯛꯅꯔꯝꯃꯤ ꯅꯣꯡꯃꯗꯤ ꯃꯍꯥꯛꯅ ꯐꯠꯇꯕ ꯃꯍꯩ ꯖꯥꯗꯨ ꯇꯧꯕ ꯌꯥꯝꯅ ꯍꯩꯕ ꯅꯨꯄꯥ ꯑꯃꯒ ꯊꯦꯡꯅꯔꯝꯃꯤ 이비에만 눈피 마사 낭세 핵 우보다 아목 하나 할라로이드바 까나곰바 카라부 ngaiduna leiba oina ui makhoi amu hana halakini nang thajabarane ꯑꯩꯒꯤ ꯏꯃꯥ ꯏꯄꯥꯕꯨ ꯑꯃꯨꯛꯇꯪ ꯎꯖꯕ ꯐꯪꯂꯕꯗꯤ ꯈꯟꯗꯨꯅ ꯃꯈꯣꯏ ꯑꯅꯤꯕꯨ ꯀꯣꯏꯊꯤ ꯊꯤꯖꯔꯤꯕꯅꯤ ꯅꯍꯥꯛꯅ ꯏꯁꯣꯔꯗ ꯐꯅꯌꯥꯝ ꯍꯥꯏꯖꯔꯕꯁꯨ ꯏꯁꯣꯔꯅ ꯅꯪꯒꯤ ꯑꯄꯥꯝꯕꯗꯣ ꯈꯛ ꯊꯨꯡꯍꯟꯕ ꯉꯝꯂꯣꯏ ꯑꯗꯨꯕꯨ ꯑꯩꯅꯗꯤ ꯃꯤꯀꯨꯞ ꯑꯃꯇꯪ ꯑꯣꯏꯔꯕꯁꯨ ꯅꯪꯅ ꯊꯤꯖꯔꯤꯕ ꯃꯈꯣꯏꯕꯨ ꯎꯍꯟꯕ ꯉꯝꯒꯅꯤ ꯄꯨꯄꯨꯅ ꯑꯩꯕꯨ ꯏꯃꯥ ꯏꯄꯥꯒ ꯄꯨꯟꯅ ꯂꯩꯃꯤꯟꯅꯍꯟꯕ ꯉꯝꯒꯗ꯭ꯔꯥ ꯑꯩꯅ ꯃꯣꯏ ꯑꯅꯤꯕꯨ ꯑꯃꯨꯛ ꯍꯟꯅ ꯍꯤꯡꯒꯠꯇꯨꯅ ꯅꯪꯒ ꯄꯨꯂꯞ ꯂꯩꯃꯤꯟꯅꯕꯗꯤ ꯉꯝꯂꯣꯏ ꯑꯗꯨꯕꯨ ꯃꯈꯣꯏꯒꯤ ꯅꯨꯡꯁꯤꯕꯗꯤ ꯅꯪꯉꯣꯟꯗ ꯎꯠꯄ ꯉꯝꯒꯅꯤ ꯂꯥꯛꯑꯣ ꯑꯩꯒ ꯂꯣꯏꯅꯅ ꯆꯠꯈ꯭ꯔꯁꯤ ꯉꯁꯤꯗꯒꯤ ꯅꯪꯅ ꯂꯥꯏ ꯈꯨꯔꯨꯝꯂꯤꯕꯁꯦ ꯑꯗꯨ ꯇꯣꯛꯑꯣ ꯑꯩꯅ ꯑꯩꯒꯤ ꯈꯪꯖꯔꯤꯕ ꯏꯍꯩ ꯄꯨꯝꯅꯃꯛ ꯅꯪꯉꯣꯟꯗ ꯇꯝꯕꯤꯔꯗꯕꯅꯦ ꯑꯁꯨꯝꯅ ꯅꯤꯂꯝ ꯑꯗꯨ ꯅꯨꯄꯥ ꯑꯗꯨꯒꯤ ꯃꯇꯨꯡ ꯏꯟꯅꯗꯨꯅ ꯆꯠꯈꯤꯔꯝꯃꯤ ꯅꯨꯃꯤꯠ ꯑꯗꯨꯗꯒꯤ ꯅꯤꯂꯝ ꯑꯗꯨ ꯂꯥꯏ ꯈꯨꯔꯨꯝꯕ ꯇꯣꯛꯈꯤꯔꯝꯃꯤ ꯑꯗꯨꯒ ꯅꯨꯄꯥ ꯑꯗꯨꯗꯒꯤ ꯐꯠꯇ꯭ꯔꯕ ꯃꯍꯩ ꯖꯥꯗꯨꯁꯤꯡ ꯑꯗꯨ ꯂꯣꯏꯅ ꯇꯝꯃꯝꯃꯤ ꯇꯞꯅ ꯇꯞꯅ ꯅꯤꯂꯝ ꯑꯗꯨ ꯑꯐꯕ ꯋꯥꯈꯜ ꯈꯟꯕ ꯉꯝꯂꯝꯗꯦ ꯑꯃꯗꯤ ꯐꯠꯇꯕ ꯋꯥꯈꯜꯂꯣꯟꯅ ꯃꯥꯡ ꯊꯥꯔꯗꯨꯅ ꯊꯕꯛ ꯈꯨꯗꯤꯡꯃꯛ ꯇꯧꯔꯝꯃꯤ ꯅꯤꯂꯝꯁꯨ ꯂꯩꯁꯥꯕꯤ ꯃꯄꯨꯡ ꯐꯥꯔꯛꯑꯝꯃꯤ ꯅꯣꯡꯃꯗꯤ ꯅꯤꯂꯝ ꯑꯗꯨ ꯃꯅꯤꯍꯥꯔ ꯀꯧꯕ ꯅꯨꯄꯥ ꯑꯃꯒ ꯊꯦꯡꯅꯔꯝꯃꯤ ꯅꯨꯄꯥ ꯑꯗꯨꯅ ꯅꯤꯂꯝꯕꯨ ꯍꯦꯛ ꯎꯕꯗ ꯃꯥꯕꯨ ꯅꯨꯡꯁꯤꯖꯕꯗꯒꯤ ꯂꯨꯍꯣꯡꯅꯕ ꯍꯥꯏꯔꯝꯃꯤ ꯅꯤꯂꯝꯅꯁꯨ ꯅꯨꯄꯥ ꯑꯗꯨꯕꯨ ꯄꯥꯝꯖꯔꯗꯨꯅ ꯌꯥꯔꯝꯃꯤ ꯏꯆꯟ ꯅꯪꯒꯤ ꯃꯤꯡ ꯀꯔꯤ ꯀꯧꯕꯒꯦ ꯑꯩ ꯅꯪꯕꯨ ꯌꯥꯝꯅ ꯅꯨꯡꯁꯤꯖꯔꯨꯔꯦ ꯑꯍꯥꯟꯕ ꯅꯪꯕꯨ ꯍꯦꯛ ꯎꯕ ꯃꯤꯀꯨꯞꯇ ꯑꯩ ꯏꯁꯥꯗ ꯇꯨ ꯆꯨꯡꯕ ꯐꯥꯎꯈ꯭ꯔꯦ ꯑꯗꯨꯅ ꯅꯪ ꯑꯩꯒ ꯂꯨꯍꯣꯡꯉꯁꯦ ꯑꯩꯒꯤ ꯏꯃꯤꯡ
ꯅꯤꯂꯝ ꯀꯧꯏ ꯑꯩꯒꯤꯅ ꯍꯥꯏꯕꯗ ꯀꯅꯥꯁꯨ ꯂꯩꯇ꯭ꯔꯦ ꯑꯗꯣꯝꯅ ꯍꯥꯏꯕꯤꯔꯤꯕꯗꯣ ꯑꯩꯒꯤꯗꯤ ꯂꯥꯏꯕꯛ ꯌꯥꯝꯅ ꯐꯕꯅꯤ ꯑꯩ ꯑꯗꯣꯝꯒꯤ ꯇꯨꯡ ꯏꯟꯅꯖꯗꯨꯅ ꯂꯥꯛꯆꯔꯒꯦ ꯍꯣꯏ ꯑꯗꯨꯗꯤ ꯑꯩꯒ ꯂꯣꯏꯅꯅ ꯑꯩꯒꯤ ꯌꯨꯝꯗ ꯆꯠꯂꯁꯤ ꯂꯥꯛꯑꯣ ꯑꯁꯨꯝꯅ ꯃꯈꯣꯏ ꯑꯅꯤ ꯌꯥꯅꯔꯗꯨꯅ ꯃꯅꯤꯍꯥꯔꯅ ꯅꯤꯂꯝꯕꯨ ꯃꯌꯨꯝꯗ ꯄꯨꯔꯛꯇꯨꯅ ꯃꯍꯥꯛꯀꯤ ꯃꯆꯟꯅꯨꯄꯤ ꯑꯃꯗꯤ ꯃꯃꯥꯒꯗꯁꯨ ꯃꯁꯛ ꯈꯪꯍꯜꯂꯝꯃꯤ ꯑꯁꯨꯝꯅ ꯃꯈꯣꯏ ꯑꯅꯤ ꯂꯨꯍꯣꯡꯂꯕ ꯃꯇꯨꯡꯗ ꯄꯨꯟꯅ ꯂꯩꯃꯤꯟꯅꯔꯝꯃꯤ ꯅꯤꯂꯝꯕꯨ ꯃꯅꯦꯝꯄꯣꯛꯀ ꯃꯆꯜꯅꯨꯄꯤꯒꯅꯁꯨ ꯌꯥꯝꯅ ꯂꯨꯅ ꯇꯧꯖꯔꯝꯃꯤ ꯑꯗꯨꯕꯨ ꯅꯤꯂꯝꯅꯗꯤ ꯃꯅꯦꯝꯄꯣꯛꯄꯨ ꯃꯍꯥꯛꯀꯤ ꯍꯦꯛ ꯑꯄꯣꯛꯄꯤ ꯃꯃꯥꯒꯨꯝ ꯈꯟꯖꯔꯝꯃꯤ ꯑꯃꯗꯤ ꯃꯅꯦꯝꯄꯣꯛꯅ ꯃꯆꯥꯁꯤꯡꯗ ꯂꯨꯅ ꯇꯧꯕ ꯑꯗꯨ ꯎꯕꯗ ꯅꯤꯂꯝꯅ ꯌꯥꯝꯅ ꯀꯜꯂꯛꯄ ꯐꯥꯎꯔꯝꯃꯤ ꯑꯩꯅ ꯏꯅꯦꯝꯄꯣꯛꯇꯒꯤ ꯐꯪꯂꯤꯕ ꯅꯨꯡꯁꯤꯕꯁꯦ ꯑꯩ ꯅꯠꯇꯅ ꯀꯅꯥ ꯑꯃꯠꯇꯗ ꯐꯪꯕ ꯌꯥꯔꯣꯏ ꯑꯗꯨꯗꯤ ꯏꯅꯦꯝꯅ ꯑꯩꯕꯨ ꯑꯃꯨꯛ ꯍꯦꯟꯅ ꯅꯨꯡꯁꯤꯕꯤꯅꯕ ꯑꯩ ꯀꯔꯤ ꯇꯧꯒꯅꯤ ꯐꯔꯦ ꯑꯩꯒꯤ ꯅꯨꯄꯥꯒꯤ ꯆꯥꯅꯕꯗ ꯃꯟꯇ꯭ꯔ ꯁꯣꯟꯖꯤꯟꯗꯨꯅ ꯃꯥꯕꯨ ꯅꯥꯍꯜꯂꯒꯦ ꯑꯗꯨꯒ ꯑꯃꯨꯛ ꯈꯔ ꯂꯩꯔꯒ ꯑꯩꯅ ꯂꯥꯌꯦꯡꯕ ꯁꯥꯔꯒ ꯐꯍꯜꯂꯒꯦ ꯑꯁꯨꯝꯅ ꯅꯤꯂꯝꯅ ꯃꯅꯤꯍꯥꯔꯒꯤ ꯆꯥꯅꯕ ꯆꯥꯛꯇ ꯃꯟꯇ꯭ꯔ ꯁꯣꯟꯖꯤꯜꯂꯝꯃꯤ ꯑꯃꯗꯤ ꯃꯅꯤꯍꯥꯔ ꯑꯗꯨ ꯆꯥꯛ ꯑꯗꯨ ꯆꯥꯕ ꯂꯣꯏꯔꯕ ꯃꯇꯨꯡꯗ ꯉꯥꯏꯍꯥꯛ ꯂꯩꯔꯒ ꯅꯥꯕ ꯍꯧꯔꯛꯑꯝꯃꯤ ꯑꯩꯒꯤ ꯄꯨꯛꯁꯦ ꯌꯥꯝꯅ ꯅꯥꯔꯦ ꯈꯥꯡꯕ ꯉꯝꯗ꯭ꯔꯦ ꯀꯔꯤ ꯇꯧꯔꯕꯅꯣ ꯈꯪꯗꯦ ꯏꯕꯦꯝꯃ ꯅꯕꯨꯡꯁꯤꯕꯨ ꯀꯩꯗꯧꯔꯖꯥꯠꯅꯣ ꯃꯕꯨꯛ ꯅꯥꯔꯦ ꯍꯥꯏꯁꯤꯅ ꯑꯃꯨꯛꯇ ꯃꯣꯏꯒꯤ ꯀꯥꯗ ꯆꯪꯉꯒ ꯌꯦꯡꯉꯨꯁꯤꯁꯦ ꯍꯣꯏ ꯏꯃꯥ ꯌꯦꯡꯉꯨꯁꯤ 이붕어 ꯀꯩꯗꯧꯔꯒꯦ ꯅꯪꯕꯣ ꯀꯔꯤꯒ ꯆꯥꯁꯤꯜꯂꯨꯔꯒꯦ ꯀꯔꯤꯁꯨ ꯆꯥꯗꯦꯗ ꯏꯃꯥ ꯆꯥꯛ ꯈꯛꯇꯅꯤ ꯆꯥꯔꯤꯕ ꯑꯩꯅ ꯉꯁꯤꯒꯤ ꯑꯗꯨꯗꯤ ꯀꯔꯤ ꯇꯧꯔꯖꯥꯠꯅꯣ ꯀꯅꯥꯗ ꯌꯦꯡꯍꯟꯒꯅꯤ ꯇꯧꯔꯤꯁꯤꯗꯤ ꯏꯃꯥ ꯑꯩ ꯃꯅꯥ ꯃꯁꯤꯡ ꯈꯔ ꯑꯃꯨꯛꯇ ꯊꯤꯖꯔꯨꯈꯤꯒꯦ ꯑꯗꯨꯒ ꯐꯨꯠꯂꯒ ꯄꯤꯊꯛꯑꯒ ꯐꯕ꯭ꯔꯥ ꯌꯦꯡꯂꯁꯤ ꯑꯩꯅ ꯉꯍꯥꯟꯋꯥꯏ ꯑꯣꯖꯥ ꯑꯃꯒꯤ ꯌꯨꯝꯗ ꯂꯩꯔꯤꯉꯩꯗ ꯃꯥꯅ ꯇꯥꯛꯄꯤꯔꯛꯈꯤꯕꯅꯤ ꯍꯣꯏ 이비엠마 ꯑꯃꯨꯛꯇ ꯊꯤꯔꯨꯔꯣ ꯅꯤꯂꯝꯅ ꯃꯅꯥ ꯃꯁꯤꯡ ꯈꯔ ꯊꯤꯔꯨꯔꯒ ꯐꯨꯠꯂꯝꯃꯤ ꯑꯃꯗꯤ ꯃꯅꯥ ꯃꯁꯤꯡ ꯐꯨꯠꯄꯒꯤ ꯃꯍꯤ ꯑꯗꯨꯗ ꯃꯟꯇ꯭ꯔ ꯈꯔ ꯁꯣꯜꯂꯝꯃꯤ ꯑꯗꯨꯒ ꯃꯅꯤꯍꯥꯔꯗ ꯄꯤꯊꯛꯑꯝꯃꯤ ꯁꯦ ꯃꯣꯏꯇꯥꯆꯧ ꯁꯤꯒꯤ ꯃꯍꯤꯁꯦ ꯊꯛꯆꯤꯜꯂꯣ ꯑꯗꯨꯒꯅꯦ ꯃꯣꯏꯇꯥꯆꯧꯅ ꯅꯥꯔꯤꯕꯗꯣ ꯐꯕ꯭ꯔꯥ ꯌꯦꯡꯉꯣ ꯅꯤꯂꯝ ꯅꯪꯅ ꯁꯦꯝꯃꯛꯈꯤꯕ ꯍꯤꯗꯥꯛ ꯃꯍꯤꯁꯦ ꯊꯛꯄꯗꯒꯤ ꯑꯩ ꯄꯨꯛꯀ ꯅꯥꯕ ꯂꯣꯏꯅ ꯐꯈ꯭ꯔꯦ ꯏꯃꯧꯒꯤ ꯃꯄꯥꯟꯗꯒꯤ ꯏꯆꯥ ꯅꯨꯄꯥ ꯅꯥꯕ ꯐꯔꯦ ꯑꯩ ꯌꯥꯝ ꯍꯔꯥꯎꯔꯦ ꯑꯁꯨꯛ ꯈꯪ ꯍꯩꯕꯤ ꯂꯧꯁꯤꯡ ꯍꯩꯕꯤ ꯏꯃꯧ ꯑꯃ ꯐꯪꯖꯕꯁꯦ ꯑꯩꯒꯤ ꯀꯌꯥꯗ ꯂꯥꯏꯕꯛ ꯐꯔꯕ ꯏꯃꯨꯡ ꯑꯗꯨꯒꯤ ꯃꯤ ꯄꯨꯝꯅꯃꯛꯅ ꯅꯤꯂꯝꯕꯨ ꯊꯥꯒꯠꯄꯤꯔꯝꯃꯤ ꯑꯗꯨꯒ ꯅꯤꯂꯝꯁꯨ ꯌꯥꯝꯅ ꯍꯔꯥꯎꯔꯝꯃꯤ ꯑꯗꯨꯕꯨ ꯃꯅꯦꯝꯄꯣꯛꯅ ꯃꯆꯥꯁꯤꯡꯕꯨ ꯂꯨꯅ ꯇꯧꯕ ꯑꯗꯨ ꯎꯔꯒ ꯃꯍꯥꯛ ꯌꯥꯝꯅ ꯁꯥꯎꯅꯤꯡꯂꯝꯃꯤ ꯅꯤꯂꯝꯗꯤ ꯃꯅꯦꯝꯄꯣꯛꯀꯤ ꯃꯤꯅꯨꯡꯁꯤ ꯑꯗꯨ ꯃꯍꯥꯛꯀꯤ ꯈꯛ ꯑꯣꯏꯅꯤꯡꯂꯝꯃꯤ ꯃꯗꯨꯗꯒꯤ ꯑꯃꯨꯛꯀꯁꯨ ꯀꯔꯤ ꯇꯧꯔꯒ ꯃꯅꯦꯝꯄꯣꯛꯅ ꯃꯉꯣꯟꯗ ꯍꯦꯟꯅ ꯅꯨꯡꯁꯤꯒꯅꯤ ꯍꯥꯏꯅ ꯐꯠꯇꯕ ꯋꯥꯈꯜ ꯑꯃꯨꯛꯀ ꯈꯟꯕ ꯍꯧꯔꯛꯑꯝꯃꯤ ꯍꯟꯗꯛꯃꯨꯛꯇꯤ ꯀꯔꯤ ꯑꯃꯨꯛ ꯇꯧꯔꯒ ꯑꯩꯕꯨ ꯏꯅꯦꯝꯒꯤ ꯃꯤꯅꯨꯡꯁꯤꯁꯦ ꯍꯦꯟꯅ ꯐꯪꯒꯅꯤ ꯑꯩ ꯁꯛ ꯎꯗꯕ ꯕꯨꯠ ꯑꯃ ꯀꯧꯗꯨꯅ ꯏꯅꯦꯝꯄꯣꯛꯄꯨ ꯍꯦꯛꯇ ꯏꯟꯊꯨꯍꯜꯂꯒꯦ ꯑꯗꯨꯒ ꯑꯩꯅ ꯏꯅꯦꯝꯄꯣꯛꯄꯨ ꯀꯣꯟꯈꯠꯄꯤꯗꯨꯅ ꯑꯩꯅ ꯀꯟꯕꯤꯕ ꯁꯥꯔꯒꯦ ꯑꯁꯨꯝꯅ ꯅꯤꯂꯝꯅ ꯃꯌꯥꯝꯅ ꯎꯕ ꯉꯝꯗꯕ ꯁꯛ ꯎꯗꯕ ꯍꯤꯡꯆꯥꯕ ꯑꯗꯨꯕꯨ ꯑꯃꯨꯛꯀꯁꯨ ꯀꯧꯔꯝꯃꯤ ꯍꯦ ꯊꯋꯥꯏ ꯑꯩꯒꯤ ꯊꯕꯛ ꯈꯔ ꯄꯥꯡꯊꯣꯛꯅꯕ ꯅꯪ ꯑꯩꯒꯤ ꯏꯅꯥꯛꯇ ꯂꯥꯛꯎ ꯑꯩꯕꯨ ꯀꯧꯕꯕꯨ ꯀꯔꯤ ꯇꯧ ꯍꯥꯏꯕꯅꯣ ꯑꯩꯒꯤ ꯊꯕꯛ ꯄꯤꯔꯣ ꯑꯩꯒꯤ ꯊꯕꯛ ꯄꯤꯗ꯭ꯔꯕꯗꯤ ꯅꯪ ꯑꯣꯏꯅ ꯑꯩꯅ ꯆꯥꯔꯅꯤ ꯅꯪꯒꯤ ꯊꯕꯛ ꯑꯩꯅ ꯁꯣꯏꯗꯅ ꯄꯤꯒꯅꯤ ꯑꯩꯒꯤ ꯏꯅꯦꯝꯄꯣꯛꯇꯣ ꯀꯩꯊꯦꯜꯗ ꯆꯠꯈꯤ ꯃꯥꯅ ꯍꯜꯂꯛꯄ ꯃꯇꯝꯗ ꯗꯥꯔꯤꯗ ꯀꯥꯒꯦ ꯍꯦꯛ ꯇꯧꯕꯒ ꯅꯪꯅ ꯃꯥꯕꯨ ꯏꯟꯊꯨꯗꯨꯅ ꯇꯨꯍꯜꯂꯨ ꯃꯗꯨ ꯂꯣꯏꯕꯒ ꯅꯪ ꯆꯠꯈꯣ ꯅꯪꯒꯤ ꯃꯊꯪꯒꯤ ꯊꯕꯛ ꯄꯤꯅꯕ ꯑꯩꯅ ꯅꯪꯕꯨ ꯁꯣꯏꯗꯅ ꯑꯃꯨꯛ ꯀꯧꯔꯛꯈꯤꯅꯤ ꯑꯁꯨꯝꯅ ꯅꯤꯂꯝꯅ ꯌꯥꯊꯪ ꯄꯤꯕꯗꯒꯤ ꯐꯠꯇ꯭ꯔꯕ ꯊꯋꯥꯏ ꯑꯗꯨꯅ ꯅꯤꯂꯝꯒꯤ ꯃꯅꯦꯝꯄꯣꯛ ꯑꯗꯨ ꯃꯥꯡꯒꯣꯟ ꯀꯥꯒꯦ ꯇꯧꯕꯗꯒꯤ ꯂꯥꯛꯇꯨꯅ ꯏꯜꯂꯛꯂꯒ ꯃꯅꯦꯝꯄꯣꯛ ꯑꯗꯨ ꯆꯨꯔꯤ ꯃꯈꯥꯗ ꯇꯨꯔꯝꯃꯤ ꯀꯅꯥ ꯂꯩꯒꯦ ꯅꯣꯏꯕꯨ ꯀꯅꯥ ꯂꯩꯒꯦ ꯃꯤ
ai tu sinduna sokle amta thongnar omi ima kaidorage haima amu tu silamane amta sumaina tawdabani karino khangde kanagumba amana laktane ilakpagum isa sida phawi kanana su ilakpa oiramoida ima kana su leite ima na ahanga osilakpa sida dari se kabada yenghawdabadagi turibo oiramgani hoine aina pangkhanda khanjanbagira karino asumna maniam pokpu nilamna imungda puchinduna potha halami adubu mani hagya masan pinadi nilamda yamna chingnaba haura ami karino handa akhoi imungda inam hek lakpadagi tawriba mayam sibo imungi lai phange amatta khoram khidre mana kasinda sangduna matomta murum solaga adum laikhini ai magi mawongse yamna singnare tasawna nakhibadusu mana thungba saksaru-badagini aduga mana amu hidak semlaga pithae aduga amu phale tasawse mamangda adumna amukta nakhibasu natte aduga ima amu kaithel halakpada nemkhraba dari sidagibu kaba ngamdaduna tusinbadagi sokle aina tuminna senaduna inamase amukta yengthokdaba yadre asumna masal nupi aduna nilambu senaba haura ami noma thasigi ahing athengbada nilamna tuminna mayumdagi thokhiba adu masal nupi na uhaurami karino inamasina asuk thenglaba ahing sida chatkhibasibo kadaida oirajatno ai ngasidi magi matungda tuminna inarage masan nupi aduna nilamge matung asum nirakpada nilamdi akibagi posaksing adu puthoktuna puja taroga leiba urami akhoi inamasidi yamna phattabi nupi oiramlene mana mantra jadu toksinduna akhoi tasoksu nahanba oiramle ai yam thuna yum yongnaba sel horage imaga tasogada loina tamurage nilamgi masan nupi adu kiba heman khibadagi mayum yaunaba kanna sien khirami aina khangam maroi kaina tawjari je yengo phai aigi aronba pumnama nangna khangkhrabanina haujikti nangbu aina lemna khak thararoi masan nupi aduna mayum hek yaubuga mama bu kauge khanduna yamna kanna launaba hotnarami adubu masan nupi adu khonjal amta thokhidre mama nasu masan nupi gi matau adu ubada kari tawutamno khangidabadagi yamna kapami adubu nilamna karisu tawroi mana soidana macha nupi bu fahangani haiduna maniam pokta hairami karino hanta ai imung sida thokliba thodok mayam sibo ai gyan ga tasilaktre isa nupi amakhak yaujaba sisu kari karamba phattaba lai ga thengnaru robano ngahan thasigi ahingda mapal thokluraga hanjilakpadagi wa ngang bangam khidre phare isor di haizaraga yabani ai lining thau ipa amadi lamdam sibu konbiriba isor bu setna ningjaduna ijabu pharaknaba thongni jarage asumna nilamge maniam pokna imungi lining thauda setna nijaduna thongni jarami maniam pokna lining thauda setna khoyam jabadagi nilam adu magi khangjeramba mahijadu punama kaukhibagum tawrami amadi masada saina fawba haura ami ai isase khang bangamdre yamna ware aina tawkhiba asoiba singdugi mahai phangba horakla male ai pumna ma haidoklamduna mafam asi thadokduna chatkibana pharani ima moitaso aibu amukta ngakpiu pumna ma aina tawhankhibani haujikti ai yumse thadokduna chachakhrage aduga isangi anabasu phanaba soidana aina hotnazarage
ꯅꯪꯕꯨ ꯑꯁꯨꯛ ꯅꯨꯡꯁꯤꯅ ꯇꯧꯔꯛꯂꯒ ꯅꯪꯗꯤ ꯌꯥꯝꯅ ꯐꯠꯇꯕꯤ ꯅꯨꯄꯤ ꯑꯣꯏꯔꯝꯃꯦꯗꯅ ꯅꯁꯛꯇꯨ ꯌꯦꯡꯅꯤꯡꯗꯦ ꯃꯐꯝ ꯑꯁꯤ ꯊꯥꯗꯣꯛꯇꯨꯅ ꯌꯥꯝꯅ ꯊꯨꯅ ꯆꯠꯈ꯭ꯔꯣ ꯅꯪꯕꯨ ꯂꯨꯅ ꯇꯧꯖꯔꯨꯕꯒꯤ ꯃꯍꯩꯔꯣ ꯉꯁꯤ ꯏꯃꯨꯡ ꯑꯁꯤꯗ ꯐꯪꯉꯤꯕ ꯑꯋꯥꯕ ꯃꯌꯥꯝ ꯑꯁꯤꯕꯨ ꯅꯤꯂꯝ ꯑꯗꯨ ꯀꯞꯅ ꯀꯞꯅ ꯃꯐꯝ ꯑꯗꯨ ꯊꯥꯗꯣꯛꯇꯨꯅ ꯎꯃꯪꯂꯣꯝꯗ ꯆꯠꯈꯤꯔꯝꯃꯤ ꯑꯃꯗꯤ ꯄꯨꯖꯥ ꯇꯧꯗꯨꯅ ꯐꯠꯇꯕ ꯊꯋꯥꯏ ꯑꯗꯨꯕꯨ ꯀꯧꯗꯨꯅ ꯃꯥꯒꯤ ꯊꯕꯛ ꯂꯦꯞꯅꯕ ꯍꯥꯏꯔꯛꯈꯤ ꯑꯗꯨꯕꯨ ꯐꯠꯇꯕ ꯊꯋꯥꯏ ꯑꯗꯨꯅꯗꯤ ꯊꯕꯛ ꯑꯗꯨ ꯂꯦꯞꯄꯨ ꯍꯥꯏꯕꯗꯤ ꯌꯥꯔꯝꯗꯦ ꯊꯕꯛ ꯑꯗꯨ ꯂꯦꯞꯄꯨ ꯍꯥꯏꯔꯒꯅ ꯏ ꯄꯤꯌꯨ ꯍꯥꯏꯔꯛꯄꯗꯒꯤ ꯃꯁꯥꯃꯛꯀꯤ ꯃꯈꯨꯠ ꯑꯗꯨ ꯂꯦꯟꯊꯠꯆꯗꯨꯅ ꯃꯁꯥꯃꯛꯀꯤ ꯏ ꯑꯗꯨ ꯐꯠꯇ꯭ꯔꯕ ꯊꯋꯥꯏ ꯑꯗꯨꯗ ꯀꯠꯂꯝꯃꯤ ꯅꯨꯃꯤꯠ ꯑꯗꯨꯗꯒꯤ ꯅꯤꯂꯝꯕꯨ ꯀꯅꯥꯅꯁꯨ ꯎꯈꯤꯗ꯭ꯔꯦ ꯅꯨꯡꯉꯥꯏꯅ ꯃꯄꯨꯟꯁꯤ ꯂꯦꯟꯖꯒꯗꯕ ꯅꯤꯂꯝ ꯑꯗꯨ ꯀꯜꯂꯛꯄꯅ ꯍꯦꯟꯃꯟꯈꯤꯕꯅ ꯅꯨꯡꯉꯥꯏꯕ ꯐꯪꯗꯅ ꯎꯃꯪ ꯑꯗꯨꯗ ꯌꯥꯝꯅ ꯋꯥꯅ ꯂꯦꯟꯈꯤꯔꯝꯃꯤ